ꯂꯝꯕꯤꯒꯤ ꯈꯨꯗꯣꯡꯊꯤꯕ ꯊꯧꯗꯣꯛ ꯊꯣꯛꯄꯒꯤ ꯆꯥꯡ ꯋꯥꯡꯈꯠꯂꯛꯂꯤ꯫ ꯉꯔꯥꯡꯁꯨ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯅꯦꯁꯅꯦꯜ ꯍꯥꯏꯋꯦ 102 ꯁꯣꯔꯥꯗꯒꯤ ꯀꯛꯆꯤꯡ ꯂꯝꯈꯥꯏ ꯐꯥꯎꯕꯒꯤ ꯃꯔꯛꯇ ꯕꯂꯦꯅꯣ ꯀꯥꯔ ꯑꯃ ꯑꯦꯛꯁꯤꯗꯦꯟꯠ ꯊꯣꯛꯈ꯭ꯔꯦ꯫ ꯇ꯭ꯔꯥꯐꯤꯛꯀꯤ ꯆꯠꯅ ꯀꯥꯡꯂꯣꯟ ꯅꯤꯡꯊꯤꯅ ꯏꯟꯗꯨꯅ ꯑꯦꯛꯁꯤꯗꯦꯟꯠ ꯊꯣꯛꯀꯗꯕꯗꯒꯤ ꯉꯥꯛꯊꯣꯛꯄ ꯃꯊꯧ ꯇꯥꯏ ꯍꯥꯏꯅ ꯑꯀꯣꯏꯕꯒꯤ ꯃꯤꯌꯥꯝꯅ ꯐꯣꯡꯗꯣꯛꯅꯔꯛꯂꯤ꯫ ꯒꯥꯔꯤ ꯀꯥ ꯍꯦꯟꯅ ꯌꯥꯡꯅ ꯊꯧꯕꯅ ꯑꯦꯛꯁꯤꯗꯦꯟꯠ ꯊꯣꯛꯄꯒꯤ ꯃꯔꯝ ꯑꯃꯁꯨ ꯑꯣꯏꯔꯤ꯫ ꯔꯣꯡꯃꯩ ꯕꯦꯞꯇꯤꯁ ꯆꯔꯆꯦꯁ ꯀꯥꯎꯟꯁꯤꯜ, RBCCꯒꯤ ꯃꯉꯥꯁꯨꯕ ꯋꯤꯃꯦꯟ ꯀꯣꯟꯐꯔꯦꯟꯁ ꯋꯤꯃꯦꯟ ꯗꯤꯄꯥꯔꯠꯃꯦꯟꯠ, RBCCꯅ ꯁꯤꯟꯗꯨꯅ ꯉꯔꯥꯡ ꯄꯥꯡꯊꯣꯛꯈ꯭ꯔꯦ꯫ Godly Women in the Changing World ꯍꯥꯏꯕ ꯊꯤꯝꯒ ꯂꯣꯏꯅꯅ ꯄꯥꯡꯊꯣꯛꯈꯤꯕ ꯀꯣꯟꯐꯔꯦꯟꯁ ꯑꯗꯨꯗ ꯑꯣꯜ ꯏꯟꯗꯤꯌꯥ ꯀꯣꯡꯒ꯭ꯔꯦꯁ ꯀꯃꯤꯇꯤꯒꯤ CWC ꯒꯩꯈꯥꯉꯝ IAS ꯃꯔꯁꯤꯅꯥ R ꯄꯥꯟꯃꯩꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯀꯣꯟꯐꯔꯦꯟꯁ ꯑꯗꯨꯗ ꯁꯔꯨꯛ ꯌꯥꯈꯤꯕ ꯋꯤꯃꯦꯟ ꯗꯦꯂꯤꯒꯦꯠꯁꯤꯡꯒꯤ ꯃꯐꯝꯗ ꯏꯁꯥꯗ ꯀꯥꯟꯅꯒꯗꯕ ꯃꯄꯨꯒꯤ ꯋꯥꯐꯝ ꯀꯌꯥ ꯈꯪꯁꯤꯟꯗꯨꯅ ꯍꯟꯈꯤꯅꯕ ꯒꯩꯈꯥꯉꯝꯅ ꯈꯪꯍꯟꯈꯤ꯫ ꯀꯣꯟꯐꯔꯦꯟꯁ ꯑꯗꯨꯗ ꯔꯣꯡꯃꯩ ꯆꯔꯆꯦꯁ ꯀꯥꯎꯟꯁꯤꯜ, RBCC ꯑꯗꯨꯒꯤ ꯃꯈꯥꯗ ꯑꯁꯥꯝ, ꯃꯅꯤꯄꯨꯔ ꯑꯃꯗꯤ ꯅꯥꯒꯥꯂꯦꯟꯒꯤ ꯗꯦꯂꯤꯒꯦꯠ 15,000 ꯔꯣꯝꯅ ꯁꯔꯨꯛ ꯌꯥꯈꯤ꯫ ꯀꯥꯡꯄꯣꯛꯄꯤ ꯁꯦꯅꯥꯄꯇꯤ ꯐꯣꯔꯦꯁꯠ ꯗꯤꯕꯤꯖꯟ ꯑꯃꯗꯤ Forest Department, District Police, First MR, NAP, MPTC ꯑꯃꯗꯤ 4th IRBꯒꯤ ꯑꯄꯨꯟꯕ ꯇꯤꯝ ꯑꯃꯅ ꯉꯔꯥꯡꯁꯨ T ꯈꯣꯅꯣꯝꯐꯥꯏ ꯈꯨꯡꯒꯪꯗ ꯂꯝ ꯑꯦꯀꯔ 32.4ꯗ ꯑꯥꯏꯟꯒꯤ ꯋꯥꯡꯃꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯔꯦꯟꯖ ꯐꯣꯔꯦꯁꯠ ꯑꯣꯐꯤꯁꯔ ꯀꯥꯡꯄꯣꯛꯄꯤ ꯔꯦꯟꯖꯅ ꯂꯨꯆꯤꯡꯗꯨꯅ ꯆꯠꯊꯈꯤꯕ ꯗ꯭ꯔꯥꯏꯚ ꯑꯗꯨꯗ ꯁ꯭ꯇꯥꯐ 226ꯅ ꯁꯔꯨꯛ ꯌꯥꯈꯤ꯫